ꯋꯥꯔꯤ ꯑꯁꯤ The Richest Man in Babylon ꯍꯥꯏꯔꯤꯕ ꯖꯤꯌꯣꯔꯖ ꯀ꯭ꯂꯥꯁꯟꯅ ꯏꯕ ꯐꯥꯎꯔꯕ ꯂꯥꯏꯔꯤꯛ ꯑꯗꯨꯗꯒꯤ ꯂꯧꯊꯣꯛꯆꯔꯛꯄꯅꯤ꯫ ꯋꯥꯔꯤ ꯑꯁꯤ ꯍꯧꯖꯔꯛꯂꯒꯦ꯫ ꯉꯁꯤꯗꯒꯤ ꯆꯍꯤ 5000ꯃꯨꯛꯀꯤ ꯃꯃꯥꯡꯗ ꯕꯦꯕꯤꯂꯣꯟ ꯀꯧꯕ ꯁꯍꯔ ꯑꯃ ꯂꯩꯔꯝꯃꯤ꯫ ꯍꯥꯏꯔꯤꯕ ꯁꯍꯔ ꯑꯁꯤ ꯄ꯭ꯔꯤꯊꯤꯕꯤꯗ ꯈ꯭ꯋꯥꯏꯗꯒꯤ ꯏꯅꯥꯛ ꯀꯩꯔꯥꯛ ꯈꯨꯟꯕ ꯁꯍꯔ ꯑꯃꯅꯤ꯫ ꯁꯍꯔ ꯑꯁꯤꯗ ꯕꯟꯁꯤꯔ ꯀꯧꯕ ꯁꯒꯣꯜ ꯒꯥꯔꯤ ꯁꯥꯕ ꯅꯨꯄꯥ ꯑꯃ ꯂꯩꯔꯝꯃꯤ꯫ ꯅꯣꯡꯃꯗꯤ ꯃꯍꯥꯛ ꯊꯕꯛ ꯁꯨꯐꯝ ꯑꯗꯨꯗ ꯁꯥꯎꯅꯤꯡꯕꯗꯒꯤ ꯅꯠꯇ꯭ꯔꯒ ꯅꯨꯡꯉꯥꯏꯇꯕꯗꯒꯤ ꯎꯪꯗꯨꯅ ꯂꯩꯔꯝꯃꯤ꯫ ꯃꯇꯝ ꯑꯁꯤꯗ ꯀꯣꯕꯤ ꯀꯧꯕ ꯃꯥꯒꯤ ꯃꯔꯨꯞ ꯑꯃ ꯂꯝꯕꯤꯗ ꯑꯁꯨꯝ ꯂꯥꯛꯄꯗ ꯃꯍꯥꯛ ꯎꯕꯗꯒꯤ ꯃꯥꯒꯤ ꯃꯅꯥꯛꯇ ꯆꯪꯁꯤꯜꯂꯛꯂꯝꯃꯤ꯫ ꯕꯟꯁꯤꯔꯅ ꯊꯕꯛ ꯁꯨꯕꯒꯤ ꯃꯍꯨꯠꯇ ꯐꯝꯗꯨꯅ ꯂꯩꯔꯝꯕ ꯑꯗꯨ ꯎꯕꯗ ꯃꯍꯥꯛꯇꯤ ꯄꯩꯁꯥ ꯌꯥꯝꯅ ꯄꯥꯏꯔꯕ ꯃꯥꯜꯂꯦ, ꯊꯕꯛꯀ ꯑꯃꯠꯇ ꯁꯨꯗꯅ ꯐꯝꯗꯨꯅ ꯂꯩꯊꯣꯛꯏ꯫ ꯄꯩꯁꯥ ꯌꯥꯝꯅ ꯄꯥꯏꯔꯗꯤ ꯄꯩꯁꯥ ꯈꯤꯇ ꯄꯨꯒꯦ ꯍꯥꯏꯅ ꯀꯣꯕꯤꯅ ꯂꯛꯅꯔꯛꯏ꯫ ꯃꯇꯝ ꯑꯁꯤꯗ ꯕꯟꯁꯤꯔꯅ, "ꯃꯔꯨꯞ, ꯑꯩꯍꯥꯛꯁꯨ ꯄꯩꯁꯥ ꯌꯥꯝꯅ ꯄꯥꯏꯗꯦ, ꯂꯥꯏꯔꯕ ꯃꯤꯁꯛ ꯑꯃꯅꯤ, ꯅꯨꯃꯤꯗꯥꯡꯒꯤ ꯆꯥꯅꯕ ꯐꯥꯎꯕ ꯂꯩꯇ꯭ꯔꯤꯕꯅꯤ" ꯍꯥꯏꯅ ꯍꯥꯏꯔꯛꯏ꯫ ꯀꯣꯕꯤꯅ ꯑꯃꯨꯛ, "ꯑꯗꯨꯗꯤ ꯅꯍꯥꯛ ꯀꯔꯤꯒꯤ ꯊꯕꯛꯇꯤ ꯁꯨꯗꯅ ꯐꯝꯗꯨꯅ ꯂꯩꯊꯣꯛꯂꯤꯕꯅꯣ?" ꯍꯥꯏꯅ ꯍꯪꯂꯛꯏ꯫ ꯃꯇꯝ ꯑꯁꯤꯗ ꯕꯟꯁꯤꯔꯅ, "ꯃꯔꯨꯞ, ꯑꯩꯍꯥꯛ ꯋꯥꯈꯜ ꯑꯃ ꯁꯨꯝ ꯈꯜꯂꯝꯂꯤꯕꯅꯤ꯫ ꯑꯩꯍꯥꯛꯁꯨ ꯄꯩꯁꯥ ꯃꯌꯥꯝ ꯑꯃ ꯄꯥꯏꯔꯒ ꯁꯅꯥꯒꯤ ꯁꯒꯣꯜ ꯒꯥꯔꯤꯒ ꯇꯣꯡꯂꯒ ꯑꯩꯒꯤ ꯅꯨꯄꯤ ꯑꯉꯥꯡꯁꯤꯡ ꯑꯁꯤꯒ ꯀꯣꯏꯕꯒ ꯆꯠꯂꯗꯤ ꯌꯥꯝꯅ ꯅꯨꯡꯉꯥꯏꯈ꯭ꯔꯅꯤ ꯍꯥꯏꯗꯅ ꯈꯜꯂꯝꯂꯤꯕꯅꯤ꯫ ꯑꯗꯨꯕꯨ ꯃꯔꯨꯞ, ꯑꯩꯒꯤ ꯁꯦꯡꯒꯥꯎ ꯑꯁꯤꯗꯤ ꯏꯍꯥꯡ ꯍꯥꯡꯕ, ꯄꯩꯁꯥ ꯌꯥꯎꯗꯕ ꯁꯦꯡꯒꯥꯎ ꯑꯃ ꯑꯣꯏꯔꯤ꯫ ꯑꯩꯈꯣꯏꯅ ꯑꯃꯨꯛ ꯀꯟꯅ ꯁꯨ ꯅꯣꯝꯗꯨꯅ ꯁꯦꯜ ꯇꯥꯜꯂꯕꯁꯨ ꯄꯩꯁꯥ ꯄꯥꯏꯕ ꯉꯝꯗ꯭ꯔꯤꯕ, ꯂꯥꯏꯔꯔꯒ ꯂꯩꯔꯤꯕ ꯑꯁꯤ ꯀꯔꯤꯒꯤꯅꯣ ꯃꯔꯨꯞ?" ꯍꯥꯏꯅ ꯍꯥꯏꯔꯛꯏ꯫ "ꯆꯨꯝꯃꯤ ꯃꯔꯨꯞ, ꯑꯩꯈꯣꯏ ꯁꯦꯜ ꯌꯥꯝꯅꯗꯤ ꯇꯥꯜꯂꯤ, ꯑꯗꯨꯕꯨ ꯑꯩꯈꯣꯏꯅ ꯇꯥꯜꯂꯨꯔꯤꯕ ꯁꯦꯜꯁꯤꯡ ꯑꯗꯨ ꯀꯗꯥꯏ ꯀꯗꯥꯏꯗ ꯆꯠꯈꯤꯕꯅꯣ ꯈꯪꯗꯦ꯫ ꯌꯥꯝꯅ ꯊꯨꯅ ꯍꯦꯛꯇ ꯃꯥꯡꯈꯤ꯫ ꯈꯨꯠꯇ ꯁꯦꯜ ꯑꯃꯠꯇ ꯄꯥꯏꯕ ꯍꯦꯛ ꯉꯝꯗꯦ" ꯍꯥꯏꯅ ꯀꯣꯕꯤꯅ ꯃꯈꯥ ꯇꯥꯔꯛꯏ꯫ ꯃꯁꯤꯗꯒꯤ ꯕꯟꯁꯤꯔꯅ ꯋꯥꯈꯜꯂꯣꯟ ꯑꯃ ꯍꯧꯗꯣꯔꯛꯂꯝꯃꯤ꯫ "ꯑꯩꯈꯣꯏꯒ ꯊꯥꯏꯅ ꯇꯤꯟꯅꯔꯝꯕ ꯑꯔꯀꯥꯠ ꯀꯧꯕ ꯏꯃꯥꯟꯅꯕ ꯑꯗꯨ ꯅꯍꯥꯛ ꯅꯤꯡꯁꯤꯡꯂꯤꯕ꯭ꯔꯥ? ꯃꯍꯥꯛꯇꯤ ꯑꯩꯈꯣꯏꯒꯤ ꯕꯦꯕꯤꯂꯣꯟ ꯁꯍꯔ ꯑꯁꯤꯒꯤ ꯈ꯭ꯋꯥꯏꯗꯒꯤ ꯄꯩꯁꯥ ꯄꯥꯏꯕ, ꯂꯟ ꯊꯨꯝ ꯂꯩꯕ ꯃꯤꯑꯣꯏꯅꯤ ꯍꯥꯏꯅ ꯃꯌꯥꯝꯅ ꯉꯥꯡꯅꯩ꯫ ꯃꯍꯥꯛꯀꯤ ꯃꯅꯥꯛꯇ ꯆꯠꯂꯒ ꯑꯩꯈꯣꯏ ꯑꯅꯤꯁꯨ ꯄꯥꯎꯇꯥꯛ ꯈꯔ ꯂꯧꯔꯨꯁꯤ" ꯍꯥꯏꯅ ꯕꯟꯁꯤꯔꯅ ꯀꯣꯕꯤꯗ ꯍꯥꯏꯔꯛꯏ꯫ ꯑꯁꯨꯝꯅ ꯃꯈꯣꯏ ꯑꯅꯤ ꯑꯔꯀꯥꯠꯀꯤ ꯃꯅꯥꯛꯇ ꯆꯠꯂꯁꯤ ꯍꯥꯏꯗꯨꯅ ꯌꯥꯅꯔꯝꯃꯤ꯫ ꯑꯔꯀꯥꯠ ꯍꯥꯏꯔꯤꯕ ꯃꯤꯑꯣꯏ ꯑꯁꯤ ꯕꯦꯕꯤꯂꯣꯟ ꯁꯍꯔ ꯑꯗꯨꯒꯤ ꯈ꯭ꯋꯥꯏꯗꯒꯤ ꯄꯩꯁꯥ ꯄꯥꯏꯕ ꯃꯤꯑꯣꯏꯅꯤ꯫ ꯃꯍꯥꯛ ꯃꯕꯨꯛꯆꯦꯜ ꯆꯥꯎꯏ, ꯃꯤꯒꯤ ꯃꯇꯦꯡ ꯌꯥꯝꯅ ꯄꯥꯡꯏ ꯑꯃꯗꯤ ꯑꯀꯦ ꯑꯃꯧꯒꯤ ꯄꯣꯠꯆꯩꯁꯤꯡ ꯂꯩꯕꯗꯁꯨ ꯁꯦꯜ ꯌꯥꯝꯅ ꯌꯥꯝꯅ ꯁꯤꯖꯤꯟꯅꯊꯣꯛꯏ꯫ ꯑꯗꯨꯕꯨ ꯑꯁꯨꯛ ꯌꯥꯝꯅ ꯁꯤꯖꯤꯟꯅꯊꯣꯛꯂꯕꯁꯨ ꯃꯥꯒꯤ ꯂꯟ ꯊꯨꯝꯁꯤꯡ ꯑꯗꯨꯗꯤ ꯆꯍꯤ ꯈꯨꯗꯤꯡꯒꯤ ꯍꯦꯟꯅ ꯍꯦꯟꯅ ꯍꯦꯟꯒꯠꯂꯛꯂꯝꯃꯤ꯫ ꯍꯧꯖꯤꯛꯇꯤ ꯃꯍꯥꯛꯀꯤ ꯂꯟ ꯊꯨꯝꯁꯤꯡ ꯑꯁꯤ ꯃꯥꯅ ꯁꯤꯖꯤꯟꯅꯕꯗꯁꯨ ꯃꯄꯨꯟꯁꯤꯒꯤ ꯑꯣꯏꯅ ꯂꯣꯏꯕ ꯉꯝꯂꯔꯣꯏꯗꯕꯒꯤ ꯊꯥꯛ ꯑꯗꯨ ꯌꯧꯔꯛꯂꯝꯃꯤ꯫ ꯕꯟꯁꯤꯔ ꯑꯃꯗꯤ ꯀꯣꯕꯤ ꯑꯔꯀꯥꯠꯀꯤ ꯃꯅꯥꯛꯇ ꯂꯥꯛꯂꯝꯃꯤ꯫ ꯃꯈꯣꯏ ꯑꯅꯤꯅ ꯑꯔꯀꯥꯠꯇ ꯋꯥꯍꯪ ꯈꯔ ꯍꯪꯂꯝꯃꯤ꯫ "ꯃꯔꯨꯞ, ꯑꯩꯈꯣꯏ ꯄꯨꯟꯅ ꯍꯧꯃꯤꯟ ꯀꯥꯃꯤꯟꯅꯔꯛꯄꯅꯤ, ꯂꯥꯏꯔꯤꯛ ꯂꯥꯏꯁꯨ ꯇꯝꯃꯤꯟꯅꯔꯛꯄꯅꯤ꯫ ꯅꯪꯅ ꯑꯩꯈꯣꯏꯗꯒꯤ ꯍꯦꯟꯅ ꯂꯥꯏꯔꯤꯛ ꯂꯥꯏꯁꯨ ꯍꯩꯈꯤꯕ ꯃꯤ ꯑꯃꯁꯨ ꯅꯠꯇꯦ, ꯑꯗꯨꯒ ꯅꯍꯥꯛ ꯏꯅꯥꯛ ꯀꯩꯔꯥꯛ ꯈꯨꯟꯕ ꯃꯤꯑꯣꯏ ꯑꯃꯒꯤ ꯃꯆꯥ ꯑꯃꯁꯨ ꯅꯠꯇꯦ꯫ ꯃꯇꯧ ꯀꯔꯝꯅ ꯅꯪꯅ ꯅꯪꯒꯤ ꯂꯟ ꯊꯨꯝꯁꯤꯡ ꯑꯁꯤ ꯂꯦꯞꯁꯤꯟꯕ ꯉꯝꯂꯤꯕꯅꯣ? ꯅꯍꯥꯛꯇꯤ ꯁꯍꯔ ꯑꯁꯤꯗ ꯐꯪꯕ ꯈ꯭ꯋꯥꯏꯗꯒꯤ ꯃꯃꯜ ꯇꯥꯡꯕ ꯐꯤꯖꯣꯜꯁꯤꯡꯁꯨ ꯁꯦꯠꯂꯤ, ꯈ꯭ꯋꯥꯏꯗꯒꯤ ꯑꯍꯥꯎꯕ ꯆꯤꯟꯖꯥꯛꯁꯨ ꯆꯥꯏ, ꯑꯗꯨꯒ ꯄꯩꯁꯥ ꯃꯌꯥꯝ ꯑꯃꯁꯨ ꯁꯤꯖꯤꯟꯅꯊꯣꯛꯏ꯫ ꯑꯗꯨꯒ ꯑꯃꯔꯣꯝꯗꯅ ꯑꯩꯈꯣꯏꯅ ꯅꯣꯡꯃꯒꯤ ꯆꯔꯥ ꯇꯥꯟꯕꯗ ꯑꯋꯥꯕ ꯑꯃ ꯑꯣꯏꯔꯤ꯫ ꯃꯔꯨꯞ, ꯅꯍꯥꯛꯅ ꯑꯁꯨꯛ ꯌꯥꯝꯅ ꯄꯩꯁꯥ ꯄꯥꯏꯈꯠꯂꯛꯂꯤꯕ ꯑꯃꯗꯤ ꯗꯥꯎ ꯌꯥꯔꯛꯂꯤꯕ ꯑꯁꯤ ꯀꯔꯤ ꯇꯧꯕꯗꯒꯤꯅꯣ? ꯃꯗꯨꯒꯤ ꯑꯔꯣꯟꯕ ꯃꯟꯇ꯭ꯔꯁꯤꯡ ꯑꯗꯨ ꯑꯩꯈꯣꯏꯗꯁꯨ ꯌꯥꯔꯒꯗꯤ ꯈꯔ ꯇꯥꯛꯄꯤꯌꯨ" ꯍꯥꯏꯅ ꯃꯈꯣꯏ ꯑꯅꯤꯅ ꯑꯔꯀꯥꯠꯇ ꯍꯥꯏꯔꯝꯃꯤ꯫ ꯃꯇꯝ ꯑꯁꯤꯗ ꯑꯔꯀꯥꯠꯅ, "ꯃꯔꯨꯞ, ꯑꯩꯅ ꯉꯁꯤ ꯄꯩꯁꯥ ꯄꯥꯏꯕ ꯃꯤꯁꯛ ꯑꯃ ꯑꯣꯏꯔꯛꯂꯤꯕ ꯑꯁꯤ ꯗꯥꯎ ꯌꯥꯗꯨꯅ ꯑꯣꯏꯔꯛꯈꯤꯕ ꯅꯠꯇꯦ꯫ ꯑꯩꯍꯥꯛꯁꯨ ꯐꯤꯕꯝ ꯑꯁꯤ ꯑꯣꯏꯔꯛꯅꯕ ꯍꯣꯠꯅꯕꯗ ꯃꯇꯝ ꯌꯥꯝꯅ ꯆꯪꯈꯤ, ꯌꯥꯝꯅ ꯍꯣꯠꯅꯈꯤ꯫ ꯄꯩꯁꯥ ꯄꯥꯏꯕ ꯃꯤꯁꯛ ꯑꯃ ꯑꯣꯏꯒꯦ ꯍꯥꯏꯔꯕꯗꯤ ꯄꯩꯁꯥꯒꯤ ꯃꯔꯝꯗ ꯈꯪꯒꯗꯧꯕꯅꯤ꯫ ꯄꯩꯁꯥ ꯄꯥꯏꯒꯦ ꯍꯥꯏꯔꯕꯗꯤ ꯄꯩꯁꯥ ꯁꯤꯖꯤꯟꯅꯕꯒꯤ ꯅꯤꯌꯣꯝ ꯈꯔ ꯂꯩ꯫ ꯍꯥꯏꯔꯤꯕ ꯅꯤꯌꯣꯝꯁꯤꯡ ꯑꯁꯤꯕꯨ ꯈꯪꯂꯕꯗꯤ ꯅꯈꯣꯏꯁꯨ ꯂꯣꯏꯅ ꯄꯩꯁꯥ ꯄꯥꯏꯕ ꯃꯤꯁꯛ ꯑꯃ ꯑꯣꯏꯕ ꯉꯝꯒꯅꯤ꯫ ꯍꯥꯏꯔꯤꯕ ꯅꯤꯌꯣꯝꯁꯤꯡ ꯑꯗꯨ ꯑꯩꯅ ꯅꯈꯣꯏꯗ ꯑꯩꯒꯤ ꯄꯨꯟꯁꯤꯒꯤ ꯋꯥꯔꯤ ꯑꯁꯤ ꯂꯤꯔꯒ ꯑꯣꯏꯅ ꯇꯥꯛꯀꯅꯤ꯫" ꯑꯁꯨꯝꯅ ꯍꯥꯏꯔꯒ ꯃꯥꯒꯤ ꯄꯨꯟꯁꯤ ꯋꯥꯔꯤ ꯑꯗꯨ ꯂꯤꯕ ꯍꯧꯔꯛꯏ꯫ "ꯑꯩꯅ ꯅꯍꯥ ꯑꯣꯏꯔꯤꯉꯩ ꯃꯇꯝꯗ ꯏꯅꯥꯛ ꯀꯩꯔꯥꯛ ꯈꯨꯟꯕ ꯃꯤꯑꯣꯏꯁꯤꯡ ꯑꯁꯤꯒꯤ ꯃꯔꯝꯗ ꯃꯨꯟꯅ ꯋꯥꯈꯜ ꯇꯧꯔꯝꯃꯤ꯫ ꯏꯅꯥꯛ ꯀꯩꯔꯥꯛ ꯈꯨꯟꯕ ꯃꯤꯑꯣꯏꯁꯤꯡ ꯑꯁꯤꯗꯤ ꯃꯈꯣꯏꯅ ꯁꯦꯠꯅꯤꯡ ꯁꯦꯠꯅꯤꯡꯕꯗ ꯁꯦꯠꯂꯤ, ꯆꯥꯅꯤꯡꯕꯗ ꯆꯥꯏ, ꯑꯃꯗꯤ ꯃꯈꯣꯏ ꯑꯁꯤ ꯁꯛꯇꯤ ꯂꯩꯕ, ꯃꯤꯌꯥꯝꯅ ꯕꯦꯕꯥꯔ ꯇꯧꯅꯕ ꯃꯤꯑꯣꯏꯁꯤꯡ ꯑꯣꯏꯒꯜꯂꯤ꯫ ꯃꯇꯝ ꯑꯁꯤꯗ ꯑꯩꯅ ꯑꯩꯍꯥꯛꯁꯨ ꯃꯈꯣꯏꯒꯨꯝꯅ ꯄꯩꯁꯥ ꯄꯥꯏꯕ, ꯏꯅꯥꯛ ꯈꯨꯟꯕ ꯃꯤꯁꯛ ꯑꯃ ꯑꯣꯏꯒꯦ ꯍꯥꯏꯅ ꯈꯟꯈꯤ꯫ ꯃꯁꯤꯒꯤ ꯋꯥꯈꯜꯂꯣꯟ ꯑꯁꯤꯒ ꯂꯣꯏꯅꯅ ꯑꯩꯍꯥꯛ ꯅꯨꯡꯗ ꯃꯌꯦꯛ ꯍꯛꯇꯨꯅ ꯏꯕꯒꯤ ꯊꯕꯛ ꯑꯁꯤ ꯇꯧꯔꯛꯈꯤ꯫ ꯑꯍꯤꯡ ꯅꯨꯡꯊꯤꯜ ꯅꯥꯏꯗꯅ ꯑꯩꯍꯥꯛ ꯊꯕꯛ ꯁꯨꯏ, ꯑꯗꯨꯕꯨ ꯈꯨꯠꯇ ꯄꯩꯁꯥ ꯑꯃꯠꯇꯗꯤ ꯂꯦꯝꯍꯧꯗꯦ꯫ ꯑꯩꯅ ꯇꯥꯜꯂꯛꯄ ꯁꯦꯜꯁꯤꯡ ꯑꯗꯨ ꯐꯨꯔꯤꯠ ꯐꯤꯔꯣꯜ ꯂꯩꯕꯗ, ꯆꯥꯅ ꯊꯛꯅꯕ ꯂꯩꯕꯗ ꯑꯃꯗꯤ ꯀꯥ ꯚꯔꯥ ꯊꯤꯕꯗ ꯂꯣꯏꯅ ꯍꯦꯛꯇ ꯆꯠꯈꯤ꯫ ꯑꯩꯒꯤꯅꯤ ꯍꯥꯏꯕꯗ ꯁꯦꯟꯗꯣꯡ ꯑꯃꯠꯇ ꯂꯦꯝꯍꯧꯗꯦ꯫ ꯅꯣꯡꯃꯗꯤ ꯄꯩꯁꯥ ꯌꯥꯝꯅ ꯄꯥꯏꯕ, ꯏꯅꯥꯛ ꯀꯩꯔꯥꯛ ꯈꯨꯟꯕ, ꯄꯩꯁꯥ ꯁꯥꯟꯗꯣꯛꯄ ꯑꯍꯜ ꯑꯃꯈꯛ ꯑꯩꯒꯤ ꯏꯅꯥꯛꯇ ꯂꯥꯛꯈꯤ꯫ ꯃꯍꯥꯛꯀꯤ ꯃꯃꯤꯡ ꯑꯜꯒꯥꯃꯤꯁ ꯀꯧꯏ꯫ ꯃꯥꯅ ꯃꯥꯒꯤ ꯃꯌꯦꯛ ꯈꯔꯈꯛ ꯅꯨꯡꯗ ꯍꯛꯄꯤꯅꯕ ꯍꯥꯏꯔꯛꯈꯤ꯫ ꯃꯍꯥꯛ ꯅꯨꯃꯤꯠ ꯅꯤꯅꯤꯒꯤ ꯃꯇꯨꯡꯗ ꯂꯥꯛꯀꯦ, ꯊꯕꯛ ꯑꯗꯨ ꯃꯇꯝ ꯑꯗꯨ ꯐꯥꯎꯕꯒꯤ ꯃꯅꯨꯡꯗ ꯂꯣꯏꯁꯤꯜꯂꯝꯃꯨ꯫ ꯍꯥꯏꯔꯤꯕ ꯃꯇꯝ ꯑꯗꯨ ꯐꯥꯎꯕꯒꯤ ꯃꯅꯨꯡꯗ ꯂꯣꯏꯁꯤꯜꯂꯕꯗꯤ ꯃꯥꯅ ꯑꯍꯦꯟꯕ ꯀꯣꯔꯤꯒꯤ ꯁꯦꯟꯖꯦꯛ ꯑꯅꯤ ꯑꯃꯁꯨ ꯄꯤꯒꯅꯤ ꯍꯥꯏꯅ ꯍꯥꯏꯔꯝꯃꯤ꯫ ꯃꯁꯤ ꯍꯥꯏꯔꯝꯂꯒ ꯃꯍꯥꯛ ꯆꯠꯈ꯭ꯔꯦ꯫ ꯃꯗꯨꯗꯒꯤ ꯑꯩꯅ ꯃꯥꯒꯤ ꯊꯕꯛ ꯑꯗꯨ ꯄꯥꯏꯕ ꯍꯧꯔꯦ꯫ ꯊꯕꯛ ꯑꯗꯨ ꯈꯨꯠ ꯌꯥꯝꯅ ꯆꯪꯕ ꯊꯕꯛ ꯑꯃ ꯑꯣꯏꯔꯝꯃꯤ꯫ ꯃꯔꯝ ꯑꯁꯤꯅ ꯃꯥꯒꯤ ꯊꯕꯛ ꯑꯗꯨ ꯅꯨꯃꯤꯠ ꯅꯤꯅꯤꯒꯤ ꯃꯇꯝ ꯑꯁꯤꯗ ꯂꯣꯏꯁꯤꯟꯕ ꯉꯝꯂꯝꯗꯦ꯫ ꯅꯨꯃꯤꯠ ꯅꯤꯅꯤ ꯁꯨꯔꯕ ꯃꯇꯝ ꯑꯗꯨꯗꯗꯤ ꯑꯜꯒꯥꯃꯤꯁ ꯑꯩꯒꯤ ꯏꯅꯥꯛꯇ ꯂꯥꯛꯈꯤ, ꯑꯗꯨꯒ ꯃꯥꯒꯤ ꯊꯕꯛ ꯑꯗꯨ ꯂꯣꯏꯔꯕ꯭ꯔꯥ ꯍꯥꯏꯅ ꯍꯪꯂꯛꯏ꯫ ꯃꯥꯒꯤ ꯊꯕꯛ ꯑꯗꯨ ꯂꯣꯏꯗ꯭ꯔꯤ ꯍꯥꯏꯅ ꯍꯥꯏꯔꯨꯕꯗ ꯃꯍꯥꯛ ꯁꯥꯎꯔꯛꯈꯤ, ꯑꯗꯨꯕꯨ ꯑꯩꯅ ꯃꯍꯥꯛꯄꯨ ꯎꯄꯥꯏ ꯑꯃ ꯁꯤꯖꯤꯟꯅꯗꯨꯅ ꯃꯥꯒꯤ ꯑꯁꯥꯎꯕ ꯑꯗꯨ ꯐꯥꯊꯔꯝꯃꯤ꯫ "ꯑꯜꯒꯥꯃꯤꯁ, ꯅꯍꯥꯛ ꯑꯁꯤ ꯂꯩꯕꯥꯛ ꯑꯁꯤꯗ ꯌꯥꯝꯅ ꯏꯅꯥꯛ ꯀꯩꯔꯥꯛ ꯈꯨꯟꯕ, ꯁꯦꯜ ꯄꯥꯏꯕ ꯃꯤꯁꯛ ꯑꯃꯅꯤ꯫ ꯅꯪꯅ ꯄꯩꯁꯥ ꯄꯥꯏꯔꯛꯄꯒꯤ ꯂꯝꯕꯤꯁꯤꯡ ꯑꯗꯨ ꯑꯩꯉꯣꯟꯗꯁꯨ ꯈꯔ ꯇꯥꯛꯄꯤꯌꯨ꯫ ꯑꯩꯍꯥꯛꯁꯨ ꯄꯩꯁꯥ ꯄꯥꯏꯕ ꯃꯤꯁꯛ ꯑꯃ ꯑꯣꯏꯅꯤꯡꯏ꯫ ꯅꯪꯅ ꯃꯁꯤꯒꯤ ꯄꯔꯥꯁꯤꯡ ꯑꯁꯤꯕꯨ ꯑꯩꯉꯣꯟꯗ ꯇꯥꯛꯄꯤꯔꯕꯗꯤ ꯅꯪꯒꯤ ꯊꯕꯛ ꯑꯁꯤ ꯑꯩꯍꯥꯛ ꯍꯌꯦꯡꯃꯛ ꯂꯣꯏꯁꯤꯟꯒꯦ, ꯑꯗꯨꯒ ꯊꯕꯛ ꯑꯁꯤꯒꯤ ꯁꯦꯜꯁꯨ ꯑꯃꯠꯇ ꯂꯧꯔꯣꯏ" ꯍꯥꯏꯅ ꯍꯥꯏꯔꯝꯃꯤ꯫ "ꯅꯪꯒꯤ ꯈꯪꯅꯤꯡꯕ, ꯍꯩꯅꯤꯡꯕ ꯑꯃꯗꯤ ꯅꯪꯒꯤ ꯄꯥꯟꯗꯝ ꯑꯗꯨꯒꯤꯗꯃꯛ ꯑꯩꯅ ꯅꯪꯕꯨ ꯊꯥꯒꯠꯂꯤ꯫ ꯀꯔꯤꯒꯨꯝꯕ ꯅꯪꯅ ꯊꯕꯛ ꯑꯁꯤꯕꯨ ꯍꯌꯦꯡ ꯑꯌꯨꯛ ꯐꯥꯎꯕꯒꯤ ꯃꯅꯨꯡꯗ ꯂꯣꯏꯁꯤꯟꯕ ꯉꯝꯂꯕꯗꯤ, ꯄꯩꯁꯥ ꯄꯥꯏꯅꯕꯒꯤ ꯂꯝꯕꯤ ꯑꯗꯨ ꯑꯩꯅ ꯅꯪꯉꯣꯟꯗ ꯁꯣꯏꯗꯅ ꯇꯥꯛꯀꯅꯤ" ꯍꯥꯏꯅ ꯍꯥꯏꯔꯝꯂꯒ ꯃꯍꯥꯛ ꯃꯐꯝ ꯑꯗꯨ ꯊꯥꯗꯣꯛꯇꯨꯅ ꯆꯠꯈ꯭ꯔꯦ꯫ ꯑꯍꯤꯡ ꯆꯨꯞꯄ ꯊꯕꯛ ꯁꯨꯗꯨꯅ ꯃꯥꯒꯤ ꯊꯕꯛ ꯑꯗꯨ ꯂꯣꯏꯁꯤꯜꯂꯦ꯫ ꯃꯊꯪꯒꯤ ꯑꯌꯨꯛꯇ ꯑꯜꯒꯥꯃꯤꯁ ꯃꯥꯒꯤ ꯄꯣꯠ ꯑꯗꯨ ꯂꯧꯅꯕꯒꯤꯗꯃꯛ ꯑꯃꯨꯛ ꯂꯥꯛꯂꯝꯃꯤ꯫ ꯃꯇꯝ ꯑꯁꯤꯗ ꯑꯩꯅ ꯃꯥꯒꯤ ꯊꯕꯛ ꯑꯗꯨ ꯂꯣꯏꯔꯦ, ꯄꯣꯠ ꯑꯗꯨ ꯂꯧꯕ ꯌꯥꯔꯒꯅꯤ, ꯑꯗꯨꯕꯨ ꯍꯥꯏꯅꯈꯤꯕꯒꯤ ꯃꯇꯨꯡ ꯏꯟꯅ ꯄꯩꯁꯥ ꯄꯥꯏꯅꯕꯒꯤ ꯂꯝꯕꯤ ꯑꯗꯨ ꯇꯥꯛꯄꯤꯔꯣ ꯍꯥꯏꯅ ꯍꯥꯏꯔꯝꯃꯤ꯫ ꯃꯇꯝ ꯑꯁꯤꯗ ꯑꯜꯒꯥꯃꯤꯁꯅ, "ꯐꯔꯦ, ꯑꯩꯍꯥꯛ ꯄꯩꯁꯥ ꯄꯥꯏꯅꯕꯒꯤ ꯂꯝꯕꯤ ꯑꯗꯨ ꯅꯉꯣꯟꯗ ꯇꯥꯛꯂꯒꯦ꯫ ꯃꯁꯤ ꯃꯨꯟꯅ ꯇꯥꯁꯤꯜꯂꯨ꯫ ꯑꯩꯍꯥꯛꯅ ꯋꯥꯅ ꯊꯕꯛ ꯁꯨ ꯅꯣꯝꯗꯨꯅ ꯇꯥꯜꯂꯤꯕ ꯄꯩꯁꯥꯁꯤꯡ ꯑꯗꯨꯗꯒꯤ ꯑꯩꯒꯤꯅꯤ ꯍꯥꯏꯕ ꯁꯨꯡꯁꯣꯏ ꯁꯣꯏꯗꯕ ꯄꯩꯁꯥ ꯈꯔ ꯊꯝꯖꯤꯟꯒꯗꯧꯕꯅꯤ ꯍꯥꯏꯕ ꯅꯤꯌꯣꯝ ꯑꯁꯤ ꯈꯪꯂꯛꯄꯗꯒꯤ ꯑꯩꯍꯥꯛ ꯄꯩꯁꯥ ꯄꯥꯏꯕ ꯃꯤꯁꯛ ꯑꯃ ꯑꯣꯏꯔꯛꯈꯤꯕꯅꯤ" ꯍꯥꯏꯅ ꯍꯥꯏꯔꯛꯏ꯫ "ꯃꯁꯤ ꯈꯛꯇꯪꯂꯥ? ꯃꯁꯤꯅ ꯂꯣꯏꯔꯕ꯭ꯔꯥ?" ꯍꯥꯏꯅ ꯑꯩꯅ ꯃꯈꯥ ꯇꯥꯅ ꯑꯃꯨꯛ ꯍꯪꯈꯤ꯫ "ꯍꯧꯖꯤꯛꯀꯤ ꯑꯣꯏꯅꯗꯤ ꯃꯁꯤ ꯈꯛꯇꯪ ꯍꯥꯟꯅ ꯈꯪꯖꯤꯜꯂꯨ꯫ ꯂꯝꯕꯤ ꯑꯁꯤꯒꯤ ꯃꯇꯦꯡꯅ ꯑꯩꯕꯨ ꯌꯥꯎ ꯁꯦꯟꯕ ꯅꯨꯄꯥ ꯑꯃ ꯑꯣꯏꯔꯝꯕꯗꯒꯤ ꯄꯩꯁꯥ ꯄꯥꯏꯕ, ꯏꯅꯥꯛ ꯀꯩꯔꯥꯛ ꯈꯨꯟꯕ ꯃꯤꯁꯛ ꯑꯃ ꯑꯣꯏꯕ ꯉꯝꯂꯛꯈꯤꯕꯅꯤ꯫ ꯅꯪꯅ ꯇꯥꯜꯂꯤꯕ ꯄꯩꯁꯥꯁꯤꯡ ꯑꯗꯨꯗꯒꯤ ꯐꯨꯔꯤꯠ ꯐꯤꯔꯣꯜ ꯌꯣꯜꯂꯤꯕ ꯗꯨꯀꯥꯟꯗꯥꯔ ꯑꯗꯨꯗ ꯄꯩꯁꯥ ꯄꯤꯔꯝꯒꯅꯤ꯫ ꯆꯥꯅ ꯊꯛꯅꯕ ꯑꯆꯥ ꯑꯊꯛ ꯌꯣꯜꯂꯤꯕ ꯃꯤꯑꯣꯏ ꯑꯗꯨꯗꯁꯨ ꯅꯍꯥꯛ ꯄꯩꯁꯥ ꯄꯤꯔꯝꯒꯅꯤ꯫ ꯑꯗꯨꯕꯨ ꯅꯣꯡꯃꯇ ꯅꯍꯥꯛ ꯅꯪꯒꯤꯅꯤ ꯍꯥꯏꯗꯨꯅ ꯅꯁꯥꯅ ꯅꯁꯥꯗ ꯄꯩꯁꯥ ꯄꯤꯖꯈ꯭ꯔꯕ꯭ꯔꯥ? ꯌꯦꯡꯉꯨ, ꯅꯪꯅ ꯃꯤꯄꯨꯝ ꯈꯨꯗꯤꯡꯃꯛꯇꯒꯤ ꯅꯪꯅ ꯋꯥꯅ ꯇꯥꯜꯂꯤꯕ ꯁꯦꯜꯁꯤꯡ ꯑꯗꯨ ꯂꯣꯏꯅ ꯄꯤꯊꯣꯛꯏ, ꯑꯗꯨꯕꯨ ꯅꯁꯥꯅ ꯅꯁꯥꯗꯤ ꯅꯣꯡꯃꯇꯁꯨ ꯁꯦꯜ ꯑꯃꯠꯇ ꯄꯤꯕꯤꯗꯦ꯫ ꯀꯔꯤꯒꯨꯝꯕ ꯅꯪꯅ ꯊꯥ ꯑꯃꯗ ꯇꯥꯜꯂꯤꯕ ꯄꯩꯁꯥꯁꯤꯡ ꯑꯗꯨꯒꯤ ꯁꯔꯨꯛ 10 ꯊꯣꯛꯄꯒꯤ ꯃꯅꯨꯡꯗ ꯁꯔꯨꯛ ꯑꯃꯈꯛ ꯇꯨꯡꯁꯤꯟꯕ ꯉꯝꯂꯕꯗꯤ, ꯅꯍꯥꯛ ꯆꯍꯤ 10ꯗꯗꯤ ꯄꯩꯁꯥ ꯀꯌꯥꯝ ꯄꯥꯏꯒꯅꯤ ꯈꯜꯂꯨ꯫ ꯅꯪꯅ ꯇꯨꯡꯁꯤꯜꯂꯤꯕ ꯁꯦꯜꯁꯤꯡ ꯑꯗꯨꯗ ꯅꯪꯒꯤ ꯃꯍꯨꯠ ꯁꯤꯟꯗꯨꯅ ꯑꯃꯨꯛ ꯁꯦꯜ ꯇꯥꯜꯍꯟꯒꯗꯕꯅꯤ꯫ ꯃꯗꯨꯗꯒꯤ ꯑꯃꯨꯛ ꯐꯪꯂꯛꯄ ꯁꯦꯜꯁꯤꯡ ꯑꯗꯨꯅ ꯃꯊꯪ ꯃꯊꯪ ꯑꯃꯨꯛ ꯁꯦꯜ ꯇꯥꯟꯍꯟꯒꯗꯧꯕꯅꯤ꯫ ꯂꯟ-ꯊꯨꯝ ꯑꯃꯗꯤ ꯄꯩꯁꯥ ꯍꯥꯏꯕꯁꯤ ꯆꯥꯎꯔꯕ, ꯃꯁꯥ ꯃꯔꯦꯡ ꯐꯜꯂꯕ ꯎꯄꯥꯜ ꯑꯃꯒꯨꯝꯕꯅꯤ꯫ ꯑꯗꯨꯕꯨ ꯍꯥꯏꯔꯤꯕ ꯎꯄꯥꯜ ꯑꯗꯨ ꯁꯨꯞꯅꯇꯒꯤ ꯃꯔꯨ ꯑꯃꯈꯛꯇꯗꯒꯤ ꯑꯣꯏꯔꯛꯈꯤꯕꯅꯤ꯫ ꯅꯪꯅ ꯃꯁꯤꯒꯤ ꯅꯤꯌꯣꯝ ꯑꯁꯤꯕꯨ ꯉꯥꯛꯄ ꯉꯝꯂꯕꯗꯤ, ꯅꯍꯥꯛꯁꯨ ꯁꯣꯏꯗꯅ ꯄꯩꯁꯥ ꯄꯥꯏꯕ ꯃꯤꯁꯛ ꯑꯃ ꯑꯣꯏꯕ ꯉꯝꯒꯅꯤ꯫" ꯑꯁꯨꯝꯅ ꯍꯥꯏꯔꯝꯂꯒ ꯃꯥꯒꯤ ꯄꯣꯠ-ꯆꯩꯁꯤꯡ ꯑꯗꯨ ꯄꯨꯗꯨꯅ ꯑꯜꯒꯥꯃꯤꯁ ꯃꯐꯝ ꯑꯗꯨ ꯊꯥꯗꯣꯛꯇꯨꯅ ꯆꯠꯈ꯭ꯔꯦ꯫ ꯑꯜꯒꯥꯃꯤꯁꯅ ꯇꯥꯛꯂꯝꯕ ꯄꯔꯥ ꯑꯁꯤ ꯑꯩꯍꯥꯛꯅ ꯊꯕꯛ ꯑꯣꯏꯅ ꯄꯥꯡꯊꯣꯛꯄ ꯍꯧꯔꯛꯈꯤ꯫ ꯑꯍꯥꯟꯕꯗꯗꯤ ꯑꯩꯅ ꯇꯥꯜꯂꯨꯔꯤꯕ ꯁꯦꯜꯁꯤꯡ ꯑꯗꯨꯗꯒꯤ ꯁꯔꯨꯛ 10 ꯊꯣꯛꯄꯒꯤ ꯃꯅꯨꯡꯗ ꯁꯔꯨꯛ ꯑꯃ ꯇꯨꯡꯁꯤꯟꯗꯨꯅ ꯊꯝꯕ ꯍꯥꯏꯕꯁꯤ ꯌꯥꯝꯅ ꯋꯥꯅ ꯊꯣꯛꯂꯝꯃꯤ꯫ ꯑꯗꯨꯕꯨ ꯋꯥꯔꯕꯁꯨ ꯋꯥꯅ ꯄꯩꯁꯥ ꯇꯨꯡꯁꯤꯟꯕꯒꯤ ꯊꯕꯛ ꯑꯁꯤ ꯍꯧꯔꯛꯈꯤ꯫ ꯑꯁꯨꯝꯅ ꯆꯍꯤ ꯑꯃ ꯍꯧꯈ꯭ꯔꯕ ꯃꯇꯨꯡ, ꯑꯜꯒꯥꯃꯤꯁ ꯍꯥꯏꯔꯤꯕ ꯑꯍꯜ ꯑꯗꯨ ꯑꯩꯒꯤ ꯏꯅꯥꯛꯇ ꯑꯃꯨꯛ ꯍꯟꯅ ꯂꯥꯛꯂꯝꯃꯤ꯫ ꯃꯍꯥꯛꯅ ꯇꯥꯛꯂꯝꯕ ꯄꯔꯥ ꯑꯗꯨ ꯑꯩꯍꯥꯛ ꯉꯁꯤꯁꯨ ꯄꯥꯡꯊꯣꯛꯂꯤꯕ꯭ꯔꯥ ꯍꯥꯏꯅ ꯍꯪꯂꯛꯈꯤ꯫ ꯍꯣꯏ, ꯑꯩꯍꯥꯛ ꯍꯧꯖꯤꯛꯇꯤ ꯁꯦꯜ ꯇꯨꯡꯁꯤꯟꯕ ꯑꯁꯤ ꯍꯩꯅꯔꯦ꯫ ꯊꯥ ꯈꯨꯗꯤꯡꯒꯤ ꯑꯩꯅ ꯇꯥꯜꯂꯛꯂꯤꯕ ꯁꯦꯟꯐꯝꯁꯤꯡ ꯑꯗꯨ ꯁꯔꯨꯛ 10 ꯊꯣꯛꯅ ꯈꯥꯏꯗꯣꯛꯂꯒ ꯁꯔꯨꯛ ꯑꯃ ꯑꯩꯒꯤ ꯑꯣꯏꯅ ꯇꯨꯡꯁꯤꯟꯗꯨꯅ ꯊꯝꯃꯤ ꯍꯥꯏꯅ ꯑꯩꯅ ꯈꯨꯝꯃꯤ꯫ ꯅꯪꯅ ꯇꯨꯡꯁꯤꯟꯗꯨꯅ ꯊꯝꯂꯤꯕ ꯁꯦꯜꯁꯤꯡ ꯑꯗꯨꯗꯤ ꯀꯔꯤ ꯇꯧꯕꯗ ꯁꯤꯖꯤꯟꯅꯩ ꯍꯥꯏꯅ ꯃꯥꯅ ꯃꯈꯥ ꯇꯥꯅ ꯍꯪꯂꯛꯏ꯫ ꯄꯩꯁꯥꯁꯤꯡ ꯑꯗꯨ ꯑꯩꯅ ꯑꯩꯒꯤ ꯆꯦꯛ ꯁꯨꯕ ꯃꯔꯨꯞ ꯑꯃꯗ ꯄꯤꯊꯣꯛꯈ꯭ꯔꯦ꯫ ꯁꯅꯥ ꯂꯨꯄꯥ ꯌꯥꯝꯅ ꯍꯣꯡꯅ ꯐꯪꯕ ꯂꯩꯕꯥꯛ ꯑꯃꯗ ꯃꯍꯥꯛ ꯆꯠꯀꯗꯧꯔꯤ꯫ ꯃꯐꯝ ꯑꯗꯨꯗꯒꯤ ꯁꯅꯥ ꯂꯨꯄꯥꯁꯤꯡ ꯑꯗꯨ ꯂꯩꯔꯛꯂꯒ ꯃꯈꯣꯏꯒꯤ ꯂꯩꯕꯥꯛ ꯑꯗꯨꯗ ꯃꯃꯜ ꯍꯦꯟꯒꯠꯂꯒ ꯌꯣꯟꯁꯤ, ꯑꯗꯨꯒ ꯑꯩꯈꯣꯏ ꯑꯅꯤ ꯁꯦꯟꯗꯣꯡ ꯌꯦꯟꯅꯁꯤ ꯍꯥꯏꯕꯗꯒꯤ ꯑꯩꯅ ꯇꯨꯡꯁꯤꯟꯗꯨꯅ ꯊꯝꯕ ꯄꯩꯁꯥꯁꯤꯡ ꯑꯗꯨ ꯃꯉꯣꯟꯗ ꯄꯤꯊꯣꯛꯈ꯭ꯔꯦ ꯍꯥꯏꯅ ꯑꯩꯅ ꯈꯨꯝꯃꯤ꯫ ꯑꯩꯒꯤ ꯋꯥ ꯇꯥꯔꯒ ꯑꯜꯒꯥꯃꯤꯁꯅ ꯑꯃꯨꯛ ꯍꯥꯏꯔꯛꯏ, "ꯅꯍꯥꯛ ꯑꯗꯨꯛ ꯌꯥꯝꯅ ꯄꯪꯂꯤꯕ ꯀꯔꯤꯒꯤꯅꯣ? ꯆꯦꯛ ꯁꯨꯕ ꯅꯨꯄꯥ ꯑꯗꯨꯅ ꯁꯅꯥ ꯂꯨꯄꯥꯒꯤ ꯃꯔꯝꯗ ꯀꯔꯤ ꯈꯪꯒꯗꯧꯔꯤꯕꯅꯣ? ꯍꯧꯖꯤꯛꯇꯤ ꯅꯪꯅ ꯆꯍꯤ ꯑꯃ ꯋꯥꯅ ꯇꯨꯡꯁꯤꯟꯖꯔꯛꯂꯕ ꯁꯦꯜꯁꯤꯡ ꯑꯗꯨ ꯂꯣꯏꯅ ꯃꯥꯡꯈ꯭ꯔꯦ꯫ ꯅꯪꯒꯤ ꯄꯩꯁꯥ ꯄꯥꯝꯕꯤ ꯑꯗꯨꯕꯨ ꯃꯔꯨ ꯐꯪꯅ ꯐꯨꯛꯇꯣꯛꯇꯨꯅ ꯂꯪꯊꯣꯛꯈꯤꯕꯒ ꯆꯞ ꯃꯥꯟꯅꯔꯦ꯫ ꯐꯔꯦ, ꯑꯅꯧꯕ ꯄꯩꯁꯥ ꯄꯥꯝꯕꯤ ꯑꯃ ꯑꯃꯨꯛ ꯁꯦꯝꯅꯕ ꯊꯧꯔꯥꯡ ꯇꯧꯔꯣ꯫ ꯅꯍꯥꯛ ꯅꯥꯔꯛ ꯌꯦꯛꯂꯛꯂꯕ ꯃꯇꯝꯗ ꯑꯅꯥ ꯂꯥꯌꯦꯡꯗ ꯆꯠꯇꯨꯅ ꯗꯣꯛꯇꯔꯁꯤꯡꯒ ꯁꯣꯏꯗꯅ ꯇꯥꯟꯅꯔꯝꯒꯅꯤ꯫ ꯄꯩꯁꯥ ꯄꯨꯊꯣꯛꯄ ꯍꯥꯏꯕꯁꯤꯁꯨ ꯃꯁꯤꯒ ꯆꯞ ꯃꯥꯟꯅꯩ꯫ ꯅꯪꯅ ꯁꯅꯥ ꯂꯨꯄꯥꯗ ꯄꯩꯁꯥ ꯊꯥꯗꯒꯦ ꯍꯥꯏꯔꯕꯗꯤ ꯁꯅꯥ ꯂꯨꯄꯥꯒꯤ ꯃꯔꯝꯗ ꯃꯨꯟꯅ ꯈꯪꯕ ꯃꯤ ꯑꯃꯗ ꯄꯩꯁꯥ ꯊꯥꯗꯒꯗꯕꯅꯤ꯫ ꯌꯥꯎ ꯂꯣꯏꯕꯗ ꯄꯩꯁꯥ ꯊꯥꯗꯒꯦ ꯍꯥꯏꯔꯒꯅ ꯌꯥꯎ ꯂꯣꯏꯕ ꯃꯤꯗ ꯍꯥꯟꯅ ꯃꯨꯟꯅ ꯍꯪꯒꯗꯧꯕꯅꯤ꯫ ꯅꯪꯅ ꯄꯩꯁꯥ ꯊꯥꯗꯒꯗꯧꯔꯤꯕ ꯃꯤꯑꯣꯏ ꯑꯗꯨ ꯃꯥꯅ ꯇꯧꯔꯤꯕ ꯊꯕꯛ ꯑꯗꯨꯒꯤ ꯃꯔꯝꯗ ꯌꯥꯝꯅ ꯃꯨꯟꯅ ꯈꯪꯕ ꯃꯤꯑꯣꯏ ꯑꯃ ꯑꯣꯏꯒꯗꯧꯕꯅꯤ, ꯅꯠꯇ꯭ꯔꯕꯗꯤ ꯅꯍꯥꯛꯀꯤ ꯄꯩꯁꯥꯁꯤꯡ ꯑꯗꯨ ꯃꯥꯡꯒꯅꯤ꯫" ꯑꯁꯨꯝꯅ ꯍꯥꯏꯔꯝꯂꯒ ꯑꯜꯒꯥꯃꯤꯁ ꯑꯃꯨꯛ ꯆꯠꯈ꯭ꯔꯦ꯫ ꯑꯜꯒꯥꯃꯤꯁꯅ ꯍꯥꯏꯔꯝꯕ ꯑꯗꯨꯃꯛ ꯆꯨꯝꯂꯦ꯫ ꯑꯩꯒꯤ ꯆꯦꯛ ꯁꯨꯕ ꯃꯔꯨꯞ ꯑꯗꯨꯅ ꯂꯩꯔꯛꯂꯤꯕ ꯁꯅꯥ ꯂꯨꯄꯥꯁꯤꯡ ꯑꯗꯨ ꯑꯔꯨꯞꯄ ꯁꯅꯥ ꯂꯨꯄꯥ ꯉꯥꯛꯇ ꯑꯣꯏꯔꯝꯂꯦ꯫ ꯑꯩꯒꯤ ꯄꯩꯁꯥꯁꯤꯡ ꯑꯗꯨ ꯑꯔꯦꯝꯕꯗ ꯂꯣꯏꯅ ꯃꯥꯡꯈ꯭ꯔꯦ꯫ ꯑꯗꯨꯕꯨ ꯑꯩꯍꯥꯛ ꯅꯤꯡꯍꯟꯅꯕ ꯂꯩꯇꯅ ꯑꯃꯨꯛꯀꯁꯨ ꯄꯩꯁꯥ ꯇꯨꯡꯁꯤꯟꯕ ꯍꯧꯔꯦ꯫ ꯆꯍꯤ ꯑꯃ ꯂꯩꯔꯕ ꯃꯇꯨꯡ ꯑꯜꯒꯥꯃꯤꯁ ꯑꯩꯒꯤ ꯏꯅꯥꯛꯇ ꯑꯃꯨꯛ ꯂꯥꯛꯈꯤ, ꯑꯗꯨꯒ ꯍꯟꯗꯛꯇꯤ ꯑꯩꯒꯤ ꯇꯨꯡꯁꯤꯜꯂꯤꯕ ꯁꯦꯜꯁꯤꯡ ꯑꯗꯨ ꯀꯔꯤ ꯀꯔꯤ ꯇꯧꯕꯗ ꯁꯤꯖꯤꯟꯅꯈ꯭ꯔꯦ ꯍꯥꯏꯅ ꯍꯪꯂꯛꯈꯤ꯫ ꯑꯩꯒꯤ ꯇꯨꯡꯁꯤꯟꯗꯨꯅ ꯊꯝꯕ ꯁꯦꯜꯁꯤꯡ ꯑꯗꯨ ꯁꯦꯟꯖꯦꯡꯒꯤ ꯀꯔꯕꯥꯔ ꯇꯧꯕ ꯑꯩꯒꯤ ꯃꯔꯨꯞ ꯑꯃꯗ ꯄꯨꯊꯣꯛꯈ꯭ꯔꯦ꯫ ꯊꯥ ꯃꯔꯤ ꯃꯔꯤ ꯈꯨꯗꯤꯡꯒꯤ ꯁꯨꯡꯁꯣꯏ ꯁꯣꯏꯗꯅ ꯐꯪꯂꯛꯄ ꯁꯦꯟꯗꯣꯡꯁꯤꯡ ꯑꯗꯨꯗꯒꯤ ꯑꯩꯒꯤ ꯁꯔꯨꯛꯁꯤꯡꯁꯨ ꯑꯗꯨꯃꯛ ꯄꯤꯔꯛꯏ ꯍꯥꯏꯅ ꯑꯩꯅ ꯈꯨꯝꯃꯤ꯫ "ꯅꯍꯥꯛꯅ ꯑꯁꯨꯝꯅ ꯇꯧꯔꯤꯕ ꯑꯁꯤ ꯌꯥꯝꯅ ꯐꯔꯦ꯫ ꯃꯗꯨꯗꯒꯤ ꯐꯪꯂꯛꯄ ꯁꯦꯟꯗꯣꯡꯁꯤꯡ ꯑꯗꯨꯗꯤ ꯅꯍꯥꯛ ꯀꯔꯤ ꯇꯧꯕꯗ ꯁꯤꯖꯤꯟꯅꯩ ꯍꯥꯏꯅ ꯑꯃꯨꯛ ꯍꯪꯂꯛꯏ꯫ ꯃꯗꯨꯗꯒꯤ ꯐꯪꯂꯛꯄ ꯁꯦꯜꯁꯤꯡ ꯑꯗꯨꯅ ꯐꯨꯔꯤꯠ ꯐꯤꯔꯣꯜ ꯐꯖ ꯐꯖꯕꯁꯤꯡ ꯈꯟꯗꯨꯅ ꯂꯩꯊꯣꯛꯏ, ꯑꯗꯨꯒ ꯆꯥꯅꯤꯡ ꯆꯥꯅꯤꯡꯕꯁꯨ ꯂꯩꯗꯨꯅ ꯆꯥꯊꯣꯛꯏ ꯍꯥꯏꯅ ꯑꯩꯅ ꯈꯨꯝꯃꯤ꯫ ꯃꯇꯝ ꯑꯁꯤꯗ ꯑꯜꯒꯥꯃꯤꯁꯅ, "ꯅꯪꯅ ꯇꯧꯔꯤꯕ ꯑꯗꯨ ꯁꯣꯏꯔꯦ꯫ ꯍꯧꯖꯤꯛ ꯃꯗꯨꯒꯤ ꯃꯇꯝ ꯅꯠꯇꯦ꯫ ꯅꯪꯒꯤ ꯄꯩꯁꯥꯁꯤꯡ ꯑꯗꯨꯅ ꯇꯥꯜꯂꯛꯄ ꯄꯩꯁꯥ ꯃꯆꯥꯁꯤꯡ ꯑꯗꯨꯁꯨ ꯑꯇꯣꯞꯄ ꯄꯩꯁꯥ ꯃꯆꯥ ꯃꯌꯥꯝ ꯑꯃ ꯀꯣꯛꯍꯟꯅꯕ ꯍꯣꯠꯅꯒꯗꯧꯕꯅꯤ꯫ ꯄꯩꯁꯥ ꯃꯆꯥꯁꯤꯡ ꯑꯗꯨ ꯅꯪꯅ ꯁꯤꯖꯤꯟꯅꯊꯣꯛꯂꯕꯗꯤ ꯅꯍꯥꯛ ꯄꯩꯁꯥ ꯄꯥꯏꯕ ꯉꯝꯂꯣꯏ꯫ ꯅꯪꯒꯤ ꯄꯩꯁꯥꯁꯤꯡ ꯑꯗꯨꯅ ꯑꯁꯨꯝ ꯑꯁꯨꯝ ꯃꯆꯥ ꯌꯥꯝꯈꯠꯂꯛꯂꯒ ꯅꯪꯒꯤ ꯅꯤꯡꯂꯤꯕ ꯑꯄꯥꯝꯕꯁꯤꯡ ꯑꯗꯨ ꯊꯨꯡꯕꯒꯤ ꯃꯇꯝ ꯑꯃ ꯁꯣꯏꯗꯅ ꯂꯥꯛꯈꯤꯒꯅꯤ꯫ ꯍꯥꯏꯔꯤꯕ ꯃꯇꯝ ꯑꯗꯨ ꯐꯥꯎꯕꯗꯤ ꯅꯪꯅ ꯅꯪꯒꯤ ꯄꯩꯁꯥ ꯃꯆꯥꯁꯤꯡ ꯑꯗꯨ ꯁꯤꯖꯤꯟꯅꯊꯣꯛꯂꯣꯏꯗꯕꯅꯤ" ꯍꯥꯏꯅ ꯍꯥꯏꯔꯝꯂꯒ ꯑꯜꯒꯥꯃꯤꯁ ꯃꯐꯝ ꯑꯗꯨ ꯊꯥꯗꯣꯛꯇꯨꯅ ꯑꯃꯨꯛ ꯆꯠꯈ꯭ꯔꯦ꯫ ꯃꯗꯨꯗꯒꯤ ꯆꯍꯤ 2 ꯂꯩꯔꯕ ꯃꯇꯨꯡꯗ ꯑꯜꯒꯥꯃꯤꯁ ꯑꯩꯒꯤ ꯏꯅꯥꯛꯇ ꯑꯃꯨꯛ ꯂꯥꯛꯈꯤ꯫ "ꯑꯔꯀꯥꯠ, ꯅꯪꯅ ꯅꯤꯡꯂꯤꯕ ꯑꯄꯥꯝꯕꯁꯤꯡ ꯑꯗꯨ ꯍꯧꯖꯤꯛꯇꯤ ꯅꯍꯥꯛ ꯐꯪꯂꯕ꯭ꯔꯥ?" ꯍꯥꯏꯅ ꯑꯩꯉꯣꯟꯗ ꯍꯪꯂꯛꯈꯤ꯫ "ꯑꯩꯒꯤ ꯑꯄꯥꯝꯕꯁꯤꯡ ꯑꯗꯨ ꯂꯣꯏꯅꯗꯤ ꯐꯪꯕ ꯉꯝꯗ꯭ꯔꯤ, ꯑꯗꯨꯕꯨ ꯍꯧꯖꯤꯛ ꯍꯧꯖꯤꯛ ꯑꯩꯒꯤ ꯄꯩꯁꯥꯁꯤꯡ ꯑꯗꯨ ꯃꯆꯥ ꯃꯌꯥꯝ ꯑꯃ ꯀꯣꯛꯂꯦ, ꯑꯗꯨꯒ ꯃꯈꯣꯏꯒꯤ ꯃꯆꯥꯁꯤꯡ ꯑꯗꯨꯅꯁꯨ ꯑꯇꯣꯞꯄ ꯃꯆꯥ ꯃꯌꯥꯝ ꯑꯃ ꯀꯣꯛꯇꯨꯅ ꯑꯩꯒꯤ ꯄꯨꯀꯩ ꯂꯟꯒꯩ ꯑꯁꯤꯗꯤ ꯃꯌꯦꯡ ꯐꯅ ꯌꯥꯝꯅ ꯍꯦꯟꯒꯠꯂꯦ" ꯍꯥꯏꯅ ꯑꯩꯅ ꯍꯥꯏꯔꯝꯃꯤ꯫ ꯃꯗꯨꯗꯒꯤ ꯑꯜꯒꯥꯃꯤꯁꯅ ꯃꯈꯥ ꯇꯥꯔꯗꯨꯅ ꯍꯥꯏꯔꯛꯏ, "ꯑꯔꯀꯥꯠ, ꯅꯍꯥꯛ ꯍꯧꯖꯤꯛ ꯁꯦꯜ ꯄꯥꯏꯅꯕꯒꯤ ꯂꯝꯕꯤꯁꯤꯡ ꯑꯗꯨ ꯅꯤꯡꯊꯤꯅ ꯈꯪꯂꯦ꯫ ꯑꯩꯒꯤ ꯏꯆꯥ ꯏꯁꯨꯁꯤꯡ ꯑꯁꯤꯗꯤ ꯑꯔꯦꯝꯕꯗ ꯄꯩꯁꯥ ꯃꯥꯡꯍꯟꯕ ꯑꯃꯗꯤ ꯄꯩꯁꯥ ꯍꯨꯟꯗꯣꯛꯄ ꯑꯁꯤ ꯅꯠꯇꯅ ꯃꯈꯣꯏꯗꯤ ꯄꯔꯥ ꯑꯃꯠꯇ ꯇꯝꯃꯨ ꯍꯥꯏꯕ ꯌꯥꯗ꯭ꯔꯦ꯫ ꯍꯧꯖꯤꯛ ꯑꯩꯒꯤ ꯂꯩꯔꯤꯕ ꯂꯟ ꯊꯨꯝꯁꯤꯡ ꯑꯃꯗꯤ ꯀꯔꯕꯥꯔ ꯃꯌꯥꯝ ꯑꯁꯤ ꯃꯈꯣꯏꯗ ꯁꯤꯟꯅꯔꯝꯂꯕꯗꯤ ꯂꯣꯏꯅ ꯃꯥꯡꯂꯒꯅꯤ꯫ ꯃꯔꯝ ꯑꯁꯤꯅ ꯅꯍꯥꯛ ꯑꯩꯒ ꯂꯣꯏꯅꯅ ꯊꯕꯛ ꯇꯧꯕ ꯍꯧꯔꯁꯤ" ꯍꯥꯏꯅ ꯍꯥꯏꯔꯛꯈꯤ꯫ ꯃꯁꯤꯅꯤ ꯑꯩꯅ ꯄꯩꯁꯥ ꯄꯥꯏꯔꯛꯈꯤꯕꯒꯤ ꯋꯥꯔꯤ꯫ ꯑꯩꯅ ꯂꯤꯔꯤꯕ ꯋꯥꯔꯤ ꯑꯁꯤꯗ ꯃꯇꯧ ꯀꯔꯝꯅ ꯄꯩꯁꯥ ꯄꯥꯏꯕ, ꯏꯅꯥꯛ ꯀꯩꯔꯥꯛ ꯈꯨꯟꯕ ꯃꯤ ꯑꯃ ꯑꯣꯏꯒꯅꯤ ꯍꯥꯏꯕꯒꯤ ꯑꯔꯣꯟꯕ ꯃꯟꯇ꯭ꯔꯁꯤꯡ ꯑꯗꯨ ꯋꯥꯔꯤ ꯑꯁꯤꯗ ꯌꯥꯎꯔꯕꯅꯤ ꯍꯥꯏꯅ ꯕꯟꯁꯤꯔ ꯑꯃꯗꯤ ꯀꯣꯕꯤꯗ ꯍꯥꯏꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫